Good afternoon, ma'am. Ngasi third day Holi. Ako'y gaga. Ako'y swayda video no gula tawani. Ado ji thoe mi kanare aina do ma'am hore mathang ngajarake. Jabuk.
장구 잠깐 들어 장구. Bu, putar sih. Kita ambil. มายามคนนี้เลยชนะเลยไอ้กาเลยเลยกาเลยเลย उल्टा था उल्टा
ꯃꯌꯥꯝ ꯑꯩꯈꯣꯏ ꯉꯁꯤ ꯍꯣꯂꯤ ꯂꯣꯏꯁꯟꯅ ꯍꯧꯖꯤꯛ ꯌꯨꯝꯗ ꯆꯪꯉꯅ ꯑꯩ ꯃꯥꯏꯊꯅ ꯂꯣꯏꯔꯦ ꯑꯗꯣ ꯍꯟꯗꯛ ꯆꯍꯤꯒꯤ ꯍꯣꯂꯤ ꯑꯩꯈꯣꯏꯁꯦ ꯒꯣꯄꯥꯜꯖꯤ ꯃꯅꯤꯄꯨꯔꯤ ꯀꯂꯥ ꯈꯦꯇ꯭ꯔꯒꯤ ꯍꯟꯗꯛ ꯆꯍꯤꯒꯤ ꯑꯣꯏꯅꯗꯤ ꯍꯣꯂꯤ ꯂꯣꯏꯅ ꯂꯣꯏꯔꯦ ꯑꯗꯣ ꯃꯌꯥꯝ ꯑꯩꯒꯤ ꯆꯦꯅꯦꯜ ꯌꯦꯡꯕꯤꯕ ꯃꯌꯥꯝ ꯑꯩꯒꯤ ꯆꯦꯅꯦꯜꯗ ꯁꯞꯄꯣꯔꯠ ꯇꯧꯕꯤꯌꯨ ꯁꯕꯁꯀ꯭ꯔꯥꯏꯕ ꯇꯧꯕꯤꯌꯨ ꯂꯥꯏꯛ ꯇꯧꯕꯤꯌꯨ ꯑꯃꯁꯨꯡ ꯀꯣꯃꯦꯟ ꯇꯧꯕꯤꯔꯛꯎ ꯑꯩꯈꯣꯏ ꯍꯧꯖꯤꯛ ꯁꯤꯗ ꯃꯌꯥꯝ ꯂꯣꯏꯔꯦ ꯑꯁꯤꯒ ꯑꯩꯈꯣꯏ ꯑꯩꯒ ꯑꯃꯟ ꯆꯠꯈꯤꯗꯣꯔꯦ ꯆꯥꯕꯤꯗꯤ ꯐꯪꯗꯔꯥꯏ ꯑꯗꯣ ꯃꯌꯥꯝ ꯃꯊꯪꯗ ꯑꯃꯨꯛ ꯐꯪꯅꯔꯁꯤ ꯁꯤꯒ ꯑꯩꯈꯣꯏ ꯑꯣꯖꯥ ꯑꯃ ꯀꯩ ꯑꯃ ꯍꯣꯏ ꯂꯣꯏꯁꯤꯜꯂꯛꯄꯒꯤ ꯈꯔꯗꯤ ꯋꯥꯔꯦ ꯑꯗꯣ ꯃꯌꯥꯝ ꯒꯨꯗ ꯅꯥꯏꯠ ꯕꯥꯏ